ꯃꯌꯥꯝ ꯀꯃꯥꯏꯅ ꯇꯧꯔꯤꯒꯦ? ꯅꯨꯡꯉꯥꯏꯔꯤꯕꯣ? ꯑꯩꯁꯨ ꯅꯨꯡꯉꯥꯏꯖꯔꯤ꯫ ꯃꯌꯥꯝꯒꯤ ꯊꯧꯖꯥꯜꯗꯒꯤ ꯑꯩꯒꯤ ꯃꯃꯥꯡꯒꯤ ꯚꯤꯗꯤꯑꯣꯁꯤꯡꯗ ꯂꯥꯏꯛ ꯇꯧꯕꯤꯔꯛꯄ, ꯁꯤꯌꯔ ꯇꯧꯕ, ꯁꯕꯁꯀ꯭ꯔꯥꯏꯕ ꯇꯧꯕꯁꯤꯡ ꯌꯥꯝ ꯊꯥꯒꯠꯆꯔꯤ꯫ ꯑꯗꯣ ꯉꯁꯤꯁꯦ ꯌꯥꯝ ꯅꯨꯡꯉꯥꯏꯕ, ꯌꯥꯝ ꯑꯦꯛꯁꯥꯏꯇꯦꯠ ꯑꯣꯏ꯫ ꯀꯩꯅꯣꯗꯤ ꯅꯍꯥꯟꯈꯩ ꯐꯥꯎꯕ ꯅꯨꯡꯉꯥꯏꯕꯗꯒꯤ ꯉꯁꯤꯅ ꯑꯃꯨꯛ ꯗꯕꯜ ꯑꯣꯏꯕ꯫ ꯀꯩꯅꯣꯗꯤ ꯑꯩ ꯉꯁꯤ ꯑꯩꯅ ꯌꯥꯝ ꯀꯨꯏꯅ ꯃꯪꯖꯔꯛꯄ ꯍꯥꯏꯇꯥꯔꯦ, ꯑꯩꯒꯤ ꯃꯪ ꯍꯥꯏꯒꯗ꯭ꯔꯥ, ꯑꯩꯒꯤ ꯃꯪꯂꯥꯟ ꯍꯥꯏꯒꯗ꯭ꯔꯥ, ꯑꯩꯒꯤ ꯗ꯭ꯔꯤꯝ, ꯑꯩꯒꯤ, ꯑꯗꯨꯃꯥꯏꯅ ꯍꯥꯏꯔꯣꯏ꯫ ꯑꯩ ꯉꯁꯥꯏꯅ ꯑꯩ ꯃꯌꯥꯝꯅꯁꯨ ꯄꯥꯝꯅꯕ ꯑꯩꯈꯣꯏꯒꯤ ꯀꯦꯄꯦꯂꯤꯅꯥ ꯃꯌꯦꯡꯂꯥꯝꯕꯝ, ꯃꯌꯥꯝꯅꯁꯨ ꯌꯥꯝ ꯄꯥꯝꯕꯅꯤ꯫ ꯑꯗꯣ ꯑꯩꯅꯁꯨ ꯌꯥꯝꯅ ꯉꯥꯎꯖꯕ, ꯑꯗꯨꯒ ꯑꯩꯒꯤ ꯀ꯭ꯔꯁꯅꯤ꯫ ꯑꯗꯣ ꯉꯁꯤ ꯋꯥꯔꯤ ꯁꯥꯟꯅꯗꯣꯏꯅꯦ ꯃꯥꯒ꯫ ꯑꯗꯣ ꯉꯁꯤ ꯋꯥꯔꯤ ꯁꯥꯟꯅꯗꯣꯏꯁꯤꯗ ꯃꯉꯣꯟꯗꯒꯤ ꯀꯩ ꯀꯩ ꯍꯪꯕ ꯌꯥꯕ ꯍꯪꯗꯣꯏꯅꯦ꯫ ꯑꯗꯨ ꯃꯌꯥꯝꯁꯨ ꯌꯦꯡꯃꯤꯟꯅꯁꯤ ꯍꯧꯕꯗ ꯂꯣꯏꯕꯧ꯫ ꯑꯗꯨꯒ ꯉꯁꯤꯒꯤ ꯚꯤꯗꯤꯑꯣ ꯑꯁꯤ ꯀꯦꯄꯦꯂꯤꯅꯥꯕꯨ ꯎꯅꯕꯗ ꯃꯇꯦꯡ ꯄꯥꯡꯕꯤꯔꯛꯄꯁꯦ ꯑꯩꯒꯤ ꯏꯌꯥꯝꯕ ꯂꯦꯝꯕꯅ ꯃꯇꯦꯡ ꯄꯥꯡꯕꯤꯔꯛꯄꯅꯤ꯫ ꯃꯁꯤꯒꯤꯗꯃꯛ ꯌꯥꯝ ꯊꯥꯒꯠꯆꯔꯤ꯫ ꯑꯗꯨꯒ ꯍꯧꯖꯤꯛꯐꯥꯎ ꯑꯩꯒꯤ ꯚꯤꯗꯤꯑꯣꯁꯦ ꯌꯦꯡꯕꯤꯔꯤꯕꯁꯤꯡꯅ ꯑꯩꯒꯤ ꯁꯕꯁꯀ꯭ꯔꯥꯏꯕ ꯇꯧꯕꯤꯗꯕ ꯑꯣꯏꯇꯥꯔꯗꯤ ꯁꯕꯁꯀ꯭ꯔꯥꯏꯕ ꯇꯧꯕꯤꯔꯝꯃꯨ, ꯚꯤꯗꯤꯑꯣꯁꯦ ꯍꯧꯕꯗ ꯂꯣꯏꯕꯧ ꯌꯦꯡꯕꯤꯌꯨ, ꯂꯥꯏꯛ ꯇꯧꯕꯤꯔꯝꯃꯨ꯫ ꯑꯗꯨꯒ ꯏꯟꯁꯇꯥꯒ꯭ꯔꯥꯝꯗꯁꯨ ꯑꯩꯒꯤ ꯗꯤꯁꯀ꯭ꯔꯤꯞꯁꯟ ꯍꯥꯞꯆꯔꯝꯒꯦ ꯃꯈꯥꯗ, ꯉꯥꯟꯊꯣꯏꯕ 70, ꯁꯤꯗꯩꯁꯤꯗ ꯃꯌꯥꯝꯁꯨ ꯐꯣꯂꯣ ꯇꯧꯕꯤꯌꯨ꯫ ꯑꯗꯨꯒ ꯋꯥꯔꯤ ꯁꯥꯁꯦ꯫ ꯑꯗꯣ ꯍꯧꯖꯤꯛꯀꯤ ꯑꯣꯏꯅꯗꯤ ꯑꯩ ꯀꯦꯄꯦꯂꯤꯅꯥꯗ ꯀꯣꯜ ꯇꯧꯔꯒꯦ꯫ ꯃꯌꯥꯝꯁꯨ ꯉꯥꯏꯕꯤꯌꯨ, ꯌꯦꯡꯃꯤꯟꯅꯔꯁꯤ ꯀꯃꯥꯏꯅ ꯇꯧꯕ ꯃꯥꯒꯤ ꯔꯤꯌꯦꯛꯁꯟꯗꯣ ꯌꯦꯡꯁꯤ꯫ ꯋꯥꯔꯤ ꯄ꯭ꯔꯦꯡ ꯅꯠꯇꯦ ꯁꯤꯗꯤ, ꯖꯁ ꯚꯤꯗꯤꯑꯣ ꯀꯣꯜꯗ ꯁꯥꯗꯣꯏꯅꯦ꯫ ꯌꯦꯡꯉꯁꯦ꯫ ꯑꯣꯀꯦ꯫ ꯀꯣꯜ ꯇꯧꯔꯁꯤ꯫ ꯍꯥꯏ ꯀꯦꯄꯦꯂꯤꯅꯥ, ꯅꯨꯡꯉꯥꯏꯔꯤꯀꯣ? ꯍꯥꯏ꯫ ꯌꯥꯝ ꯅꯨꯡꯉꯥꯏꯔꯤꯀꯣ? ꯁ꯭ꯇꯦꯕꯜ ꯑꯣꯏꯗꯕ꯭ꯔꯥ ꯃꯐꯝꯗ? ꯃꯐꯝꯁꯦ꯫ ꯑꯣꯀꯦ꯫ ꯑꯗꯣ ꯀꯦꯄꯦꯂꯤꯅꯥꯒꯤ ꯃꯤꯡꯗꯤ ꯂꯣꯏꯅꯃꯛ ꯈꯪꯅꯔꯦꯗꯅ ꯃꯌꯥꯝꯅ꯫ ꯑꯗꯣ ꯅꯪꯒꯤ ꯃꯤꯡꯅꯦ, ꯑꯗꯒꯤ ꯕꯕꯥꯒꯤ ꯃꯤꯡꯅꯦ, ꯂꯩꯐꯝꯗꯨꯒ ꯑꯝꯇ ꯍꯥꯏꯔꯣ, ꯑꯩꯁꯨ ꯈꯪꯗ꯭ꯔꯦ꯫ ꯐꯖꯅ ꯇꯥꯗ꯭ꯔꯦ꯫ ꯇꯥꯗꯕ꯭ꯔꯥ? ꯑꯗꯨꯃꯥꯏꯅ ꯅꯛꯁꯤꯜꯂ ꯉꯥꯡꯉꯗꯤ ꯇꯥꯏꯌꯦ꯫ ꯁꯨꯃꯥꯏꯅ ꯅꯛꯁꯤꯜꯂ ꯉꯥꯡꯉꯗꯤ ꯇꯥꯏꯌꯦꯕꯀꯣ꯫ ꯇꯥꯕ꯭ꯔꯥ ꯁꯤ ꯑꯣꯏꯔꯗꯤ? ꯇꯥꯔꯦ꯫ ꯑꯣꯀꯦ꯫ ꯑꯗꯣ ꯀꯦꯄꯦꯂꯤꯅꯥꯒꯤ ꯃꯤꯡꯗꯤ ꯑꯗꯨꯝ ꯃꯌꯥꯝ ꯂꯣꯏ ꯈꯪꯉꯦꯕꯀꯣ꯫ ꯑꯗꯒꯤ ꯅꯪꯒꯤ ꯃꯤꯡꯗꯤ ꯑꯗꯩ ꯂꯣꯏ ꯈꯪꯉꯦ꯫ ꯑꯗꯨꯒ ꯑꯩꯈꯣꯏꯅ ꯍꯧꯖꯤꯛ ꯑꯩꯅ ꯈꯪꯅꯤꯡꯉꯤꯁꯦ ꯀꯦꯄꯦꯂꯤꯅꯥꯒꯤ ꯃꯤꯡꯅꯦ, ꯑꯗꯒꯤ ꯕꯕꯥꯒꯤ ꯃꯤꯡꯅꯦ, ꯑꯗꯨꯒ ꯂꯩꯐꯝꯗꯣ꯫ ꯂꯩꯐꯝꯗꯤ ꯑꯩꯁꯨ ꯈꯪꯗ꯭ꯔꯤ꯫ ꯍꯣꯏ, ꯍꯣꯏ꯫ ꯑꯗꯨ ꯑꯩ ꯍꯥꯏꯖꯔꯒꯦ꯫ ꯑꯩꯒꯤ ꯃꯤꯡꯅ ꯀꯦꯄꯦꯂꯤꯅꯥ ꯃꯌꯥꯡꯂꯥꯝꯕꯝ ꯈ꯭ꯋꯥꯏꯔꯥꯛꯄꯝꯀꯣ꯫ ꯍꯣꯏ꯫ ꯑꯗꯨꯒ ꯑꯩꯒꯤ ꯂꯩꯐꯝꯅ ꯁꯒꯣꯜꯕꯟ ꯃꯣꯏꯔꯥꯡ ꯂꯩꯔꯛ, ꯑꯗꯨꯒ ꯑꯩꯕꯨ ꯄꯣꯛꯄ ꯃꯃꯥꯒꯤ ꯃꯤꯡꯅ ꯃꯌꯥꯡꯂꯝꯕꯝ ꯁꯅꯥꯇꯣꯝꯕꯤ, ꯑꯗꯨꯒ ꯕꯕꯥꯒꯤ ꯃꯤꯡꯅ ꯃꯌꯥꯡꯂꯝꯕꯝ ꯅꯤꯛꯁꯟ꯫ ꯅꯤꯛꯁꯟꯀꯣ꯫ ꯑꯗꯨꯒ ꯑꯩꯒꯤ ꯏꯆꯤꯜ ꯏꯅꯥꯎꯅ ꯑꯍꯨꯝꯅꯦ꯫ ꯑꯍꯨꯝ? ꯃꯈꯥꯗ ꯏꯄꯥ ꯑꯃꯒ ꯏꯆꯟ ꯏꯅꯥꯎꯅꯨꯄꯤ ꯑꯃꯒ ꯂꯩ꯫ ꯑꯣ, ꯑꯗꯨꯗꯤ ꯒꯦꯐꯤꯂꯥꯅ ꯈ꯭ꯋꯥꯏ ꯑꯍꯟ ꯑꯣꯏꯗꯣꯏꯅꯦꯀꯣ? ꯇꯥꯔꯦ꯫ ꯉꯥꯏꯈꯣ, ꯉꯥꯏꯈꯣ, ꯉꯥꯏꯈꯣ꯫ ꯄꯩꯕ꯭ꯔꯥ? ꯅꯪꯁꯤꯗ ꯋꯥꯡꯉꯤ꯫ ꯈꯤꯇꯪ ꯀꯩꯅꯣ ꯇꯧꯒꯦꯀꯣ, ꯈꯤꯇꯪ ꯄꯩꯌꯦ ꯑꯗꯨꯒꯤꯅꯤ꯫ ꯌꯥꯔꯝꯅꯤ, ꯌꯥꯔꯝꯃꯅꯤ꯫ ꯑꯣꯀꯦ, ꯑꯗ ꯁꯨꯝ ꯑꯩꯅ ꯇꯧꯗꯣꯏꯁꯦ, ꯑꯩꯒꯤꯗꯤ ꯏꯟꯇꯔꯚ꯭ꯌꯨꯒꯨꯝꯕꯁꯦ ꯄꯥꯛ ꯇꯧꯗꯦꯕꯀꯣ, ꯖꯁ ꯑꯩꯒꯤ ꯐꯥꯒꯤ ꯇꯧꯕꯒꯨꯝꯕ, ꯑꯗꯩ ꯃꯤꯉꯣꯟꯗ ꯄ꯭ꯔꯦꯡꯛ ꯇꯧꯕꯗꯣ ꯈꯛꯇꯅꯦꯕ꯫ ꯑꯗꯩꯗ ꯉꯁꯤ ꯁꯨꯃꯥꯏꯅ ꯒꯦꯄꯦꯅ ꯋꯥꯔꯤꯒ ꯁꯥꯕ ꯌꯥꯕ, ꯒꯦꯄꯦ ꯑꯗꯨꯝ ꯀꯧꯒꯦ, ꯑꯃ ꯁꯥꯡꯅ ꯀꯧꯕꯗꯣ ꯈꯤꯇꯪ ꯀꯩꯅꯣ ꯇꯧꯋꯦ꯫ ꯍꯣꯏ, ꯌꯥꯝꯅ ꯀꯧꯅꯕ ꯒꯦꯄꯦꯅ꯫ ꯑꯗꯣ ꯁꯥꯡꯃꯜꯂꯦꯅꯀꯣ꯫ ꯍꯣꯏ, ꯁꯥꯡꯕꯩꯗꯤ ꯅꯠꯇꯦꯗ, ꯁꯨꯝ ꯀꯩ ꯍꯥꯏꯅꯤ, ꯁꯤꯅ ꯀꯧꯕꯗꯅꯦ ꯀꯝꯐꯣꯔꯠ ꯑꯣꯏꯕꯗꯣ ꯑꯗꯨ ꯑꯣꯏꯌꯦ꯫ ꯑꯗꯣ ꯒꯦꯄꯦꯒꯤ ꯑꯩꯈꯣꯏꯒꯤ ꯑꯍꯥꯟꯕꯗ ꯑꯩꯅ ꯌꯥꯝ ꯍꯥꯏꯖꯅꯤꯡꯉꯤꯁꯦ, ꯑꯩꯈꯣꯏꯒꯤ ꯉꯁꯤ ꯁꯨꯃꯥꯏꯅꯒ ꯑꯩꯒꯤ ꯆꯦꯅꯦꯜꯗꯒꯤ ꯁꯨꯃꯥꯏꯅ ꯋꯥꯔꯤ ꯁꯥꯁꯤ ꯀ ꯍꯥꯏꯕꯗ ꯌꯥꯝ ꯌꯥꯕꯤꯔꯛꯄꯁꯦ ꯌꯥꯝ ꯍꯔꯥꯎꯕ ꯍꯥꯏꯇꯥꯔꯦ꯫ ꯑꯗꯒꯤ ꯏꯆꯝ ꯆꯝꯕ, ꯑꯗꯒꯤ ꯁꯨꯝ ꯅꯍꯥꯟꯗꯩ ꯀꯨꯏꯔꯦ ꯑꯩꯅ ꯅꯪꯒꯤ ꯁꯨꯃꯥꯏꯅ ꯋꯥꯔꯤ ꯁꯥꯕꯒꯤ ꯂꯧꯔꯤꯁꯦ, ꯑꯗꯣ ꯌꯥꯝ ꯆꯝꯕꯗꯣ꯫ ꯁꯤꯃ ꯂꯥꯏꯛ ꯇꯧꯋꯦ꯫ Thank you. ꯑꯩꯒꯤ ꯁꯥꯏꯠꯇꯒꯤꯁꯨ ꯍꯥꯏꯗꯤ ꯌꯥꯝꯅ ꯁꯨꯃꯥꯏꯅ ꯏꯟꯚꯥꯏꯠ ꯇꯧꯕꯤꯔꯛꯄꯒꯤꯗꯃꯛꯇ ꯌꯥꯝꯅ ꯍꯔꯥꯎꯖꯩ, ꯍꯔꯥꯎꯖꯩ ꯍꯥꯏꯇꯥꯔꯦ꯫ ꯑꯩꯅ ꯍꯥꯏꯒꯗꯧꯕꯅꯦ, ꯍꯔꯥꯎꯋꯦꯅꯀꯣ꯫ ꯑꯗꯣ ꯒꯦꯄꯦꯁꯦ ꯏꯆꯤꯟ ꯏꯅꯥꯎꯒꯤ ꯃꯔꯛꯇ ꯑꯍꯟ ꯈ꯭ꯋꯥꯏ ꯑꯣꯏꯔꯕꯅꯤꯅꯅꯦ, ꯁꯨꯝ ꯑꯩꯈꯣꯏꯒꯤ ꯏꯄꯥ ꯏꯄꯨꯒꯤ ꯁꯨꯝ ꯀꯩꯅꯣꯗ, ꯀꯩ ꯍꯥꯏꯅꯤ, ꯑꯍꯟ ꯑꯣꯏꯕꯁꯤꯡꯁꯦ ꯈꯔ ꯈꯔ ꯄꯪꯉꯤ ꯍꯥꯏꯌꯦꯕ꯫ ꯑꯗꯣ ꯄꯪꯉꯦ, ꯄꯪꯉꯦ꯫ ꯑꯩ ꯏꯁꯥꯁꯨ ꯌꯥꯝ ꯄꯪꯉꯦ꯫ ꯄꯪꯕꯩ ꯇꯥꯏꯞꯇ ꯈꯔ ꯈꯔ ꯇꯧꯋꯦ꯫ ꯑꯗ ꯁꯨꯝ ꯃꯤ ꯁꯨꯝ ꯍꯥꯏꯅꯕꯅꯤꯀꯣ, ꯑꯩꯅ ꯍꯥꯏꯕ ꯅꯠꯇꯦꯕ꯫ ꯑꯗꯣ ꯒꯦꯄꯦꯁꯨ ꯄꯪꯕ꯭ꯔꯕ? ꯄꯪꯉꯦ, ꯄꯪꯉꯦ꯫ ꯑꯩ ꯈꯣꯟꯊꯤ ꯆꯥꯔꯁꯨ ꯑꯩꯉꯣꯟꯗ ꯑꯗꯨꯝ ꯆꯥꯕ ꯑꯍꯟꯁꯦꯀꯣ꯫ ꯑꯗꯨꯝ ꯄꯪꯁꯨ ꯄꯪꯉꯦ, ꯃꯌꯥꯝꯒꯤꯁꯨ ꯑꯩ ꯄꯪꯉꯤꯗꯅ꯫ ꯑꯗ ꯑꯩ ꯁꯨꯝ ꯃꯥꯟꯕ꯫ ꯑꯗꯣ ꯐꯔꯦ, ꯀꯩꯅꯣ, ꯑꯗꯣ ꯒꯦꯄꯦꯒꯤ ꯈ꯭ꯋꯥꯏꯗꯒꯤ ꯁꯨꯝ ꯏꯆꯝ ꯆꯝꯕ ꯑꯩꯅ ꯁꯨꯝ ꯍꯪꯕꯗ, ꯍꯧꯖꯤꯛꯁꯦ ꯂꯣꯛꯗꯥꯎꯟꯅꯤꯅ ꯍꯥꯟꯅꯗꯤ ꯐꯤꯂꯝꯒꯤ ꯁꯦꯗꯨꯜꯒꯨꯝꯕꯁꯦ ꯌꯥꯝ ꯆꯤꯜꯂꯝꯗꯣꯏ ꯃꯥꯜꯂꯦ꯫ ꯑꯗꯣ ꯍꯧꯖꯤꯛꯁꯦ ꯀꯃꯥꯏꯅ ꯇꯧꯋꯤ? ꯍꯧꯖꯤꯛꯇꯤ ꯀꯃꯥꯏ ꯀꯃꯥꯏꯅ ꯂꯩ? ꯂꯣꯛꯗꯥꯎꯟꯁꯦ ꯍꯧꯖꯤꯛꯇꯤ ꯑꯅꯝꯕꯅ ꯊꯥꯗꯣꯔꯛꯑꯕꯒꯨꯝꯕꯅꯦ ꯍꯧꯖꯤꯛꯇꯤ꯫ ꯍꯣꯏ, ꯍꯣꯏ, ꯍꯣꯏ꯫ ꯍꯥꯏꯗꯤ ꯍꯥꯟꯅ ꯑꯗꯨꯃꯥꯏꯅ ꯌꯥꯝ ꯆꯦꯛꯁꯤꯟꯕꯗꯣ ꯑꯣꯏꯗ꯭ꯔꯦꯕ꯫ ꯑꯗꯨꯗꯨꯅ ꯍꯥꯏꯗꯤ ꯁꯨꯇꯤꯡ ꯇꯧꯕꯁꯨ ꯅꯍꯥꯟꯈꯩꯗꯤ ꯊꯤꯡꯉꯝꯕꯅꯦ, ꯑꯗꯣ ꯍꯧꯖꯤꯛ ꯑꯃꯨꯛ ꯁꯨꯇꯤꯡ ꯇꯧꯕꯒꯤ ꯑꯌꯥꯕꯁꯦ ꯄꯤꯔꯦ꯫ ꯑꯗꯨꯅ ꯀꯨꯏꯅ ꯂꯦꯞꯄꯨꯔ ꯃꯇꯨꯡꯗ ꯑꯃꯨꯛ ꯁꯨꯇꯤꯡꯁꯦ ꯍꯥꯏꯗꯤ ꯅꯧꯅ ꯑꯃꯨꯛ ꯆꯠꯄ ꯍꯧꯔꯛꯑꯦ ꯍꯧꯖꯤꯛꯇꯤ꯫ ꯑꯣ꯫ ꯑꯗꯣ ꯂꯣꯛꯗꯥꯎꯟ ꯃꯇꯨꯡꯗꯅꯦ, ꯍꯧꯖꯤꯛ ꯐꯤꯂꯝꯁꯦ ꯑꯦꯁꯥꯏꯟꯃꯦꯟ ꯀꯌꯥꯃꯨꯛ ꯂꯩꯔꯤꯒꯦ? ꯍꯥꯏꯗꯤ ꯑꯦꯜꯕꯝꯒꯨꯝꯕ, ꯏꯁꯩꯒꯨꯝꯕꯁꯦ? ꯂꯣꯛꯗꯥꯎꯟ ꯃꯇꯨꯡꯗ ꯍꯧꯖꯤꯛꯁꯦ ꯑꯅꯝꯕꯅ ꯌꯥꯔꯦꯅ ꯍꯥꯏꯇꯥꯔꯁꯨ, ꯃꯌꯥꯝꯁꯦ ꯑꯅꯝꯕ ꯀꯤꯅꯕ ꯍꯥꯏꯒꯗ꯭ꯔꯥ, ꯌꯥꯝ ꯍꯣꯏ, ꯍꯣꯏ, ꯄꯥꯛꯅ ꯍꯣꯏ, ꯍꯣꯏ꯫ ꯅꯝꯅꯕꯗꯨ ꯑꯣꯏꯗ꯭ꯔꯤ꯫ ꯑꯗꯨꯅ ꯍꯥꯟꯅ, ꯍꯥꯏꯗꯤ, ꯑꯅꯧꯕꯁꯦ ꯄꯥꯛꯅ ꯅꯝꯅꯗ꯭ꯔꯦꯕ꯫ ꯍꯥꯏꯗꯤ, ꯂꯥꯏꯛ, ꯍꯥꯏꯗꯤ ꯍꯥꯟꯅꯒꯤ ꯂꯣꯏꯁꯟꯗ ꯌꯥꯗꯕ ꯑꯗꯨꯒꯨꯝꯕ ꯑꯣꯏꯅ ꯂꯣꯏꯁꯜꯂꯦ꯫ ꯃꯃꯥꯡꯒꯤ ꯂꯩꯍꯧꯕꯁꯤꯡꯗꯣ ꯂꯣꯏꯁꯤꯜꯂꯤꯅꯦꯕꯀꯣ꯫ ꯍꯣꯏ, ꯑꯗꯩꯗꯤ ꯁꯨꯇꯤꯡ ꯆꯠꯂꯛꯄ ꯃꯇꯝꯗꯁꯨ ꯍꯧꯖꯤꯛꯇꯤ ꯄꯨꯔꯥ ꯌꯥꯝꯅ ꯆꯦꯛꯁꯤꯟꯕ ꯑꯃ ꯗꯔꯀꯥꯔ ꯑꯣꯏꯔꯦꯗꯅ, ꯍꯥꯟꯅꯒꯤ ꯑꯗꯨꯃꯥꯏꯅ ꯆꯠꯄ ꯌꯥꯗ꯭ꯔꯦ꯫ ꯑꯣ, ꯑꯗꯣ ꯍꯥꯏꯗꯤ ꯌꯥꯝ ꯀꯩꯅꯣ, SOPꯗꯣ ꯉꯥꯛꯑꯒ ꯂꯣꯏ ꯍꯣꯏ, ꯍꯣꯏ, ꯍꯣꯏ꯫ ꯇꯧꯅꯔꯤꯕ ꯉꯥꯛꯇꯅꯤꯅ꯫ ꯍꯣꯏ, ꯑꯗꯨꯅꯤ, ꯑꯗꯨꯕꯨꯗꯤ ꯆꯨꯝꯃꯦ꯫ ꯑꯗꯣ ꯒꯦꯄꯦꯁꯦ ꯍꯧꯖꯤꯛ ꯍꯧꯖꯤꯛꯁꯦ ꯀꯩ ꯍꯣꯠꯅꯕꯤꯔꯤꯒꯦ? ꯑꯗꯩ ꯀꯩ ꯀꯩ ꯀ꯭ꯂꯥꯁ ꯇꯝꯕꯤꯔꯤꯒꯦ? ꯑꯩ ꯐꯥꯔꯁ ꯁꯦꯃꯤꯁꯇꯔ ꯀꯥꯏꯅꯦ ꯍꯟꯗꯛ꯫ ꯐꯥꯔꯁ ꯁꯦꯃꯤꯁꯇꯔ, ꯀꯩ ꯀꯣꯂꯦꯖꯇ ꯇꯧꯒꯦ? ꯂꯤꯕꯔꯦꯜ ꯀꯣꯂꯦꯖꯇ꯫ ꯑꯁ, ꯂꯤꯕꯔꯦꯜ ꯀꯥꯡꯕꯨ ꯊꯤ ꯅꯨꯡꯉꯥꯏꯔꯝꯃꯅꯤ ꯑꯗꯨꯗꯤ꯫ ꯍꯥꯏꯗꯤ ꯂꯤꯕꯔꯦꯜ ꯑꯩ ꯀꯥꯗꯣꯏꯅꯦ, ꯑꯗꯣ ꯀꯣꯚꯤꯗꯁꯦ ꯃꯔꯝ ꯑꯣꯏꯗꯅ ꯑꯩ ꯀꯥꯕ ꯍꯧꯗ꯭ꯔꯤꯕ꯫ ꯂꯤꯕꯔꯦꯜꯗ ꯇꯝꯕ ꯑꯩꯈꯣꯏꯒꯤ ꯏꯃꯥꯟꯅꯕꯁꯤꯡ ꯑꯗꯒꯤ ꯑꯩꯈꯣꯏꯒꯤ ꯕ꯭ꯔꯗꯔꯁꯤꯡꯗꯣ ꯌꯥꯝ ꯅꯨꯡꯉꯥꯏꯔꯅꯤ꯫ ꯀꯩꯅꯣ, ꯒꯦꯄꯦꯁꯦ ꯂꯤꯕꯔꯦꯜꯗ ꯇꯝꯃꯦ ꯍꯥꯏ꯫ ꯑꯩ ꯇꯝꯃꯛꯄ ꯌꯥꯏ꯫ ꯁ꯭ꯇ꯭ꯔꯤꯝꯁꯦ ꯀꯩ ꯁ꯭ꯇ꯭ꯔꯤꯝꯗ ꯇꯧꯕꯤꯒꯦ? ꯀꯩꯕ? ꯁ꯭ꯇ꯭ꯔꯤꯝꯁꯦ ꯀꯩ ꯁ꯭ꯇ꯭ꯔꯤꯝꯗ ꯇꯧꯒꯦ? BAꯗ꯫ BA, ꯑꯣ, ꯑꯥꯔꯠꯁꯅꯦꯕꯀꯣ꯫ ꯑꯣꯀꯦ꯫ ꯑꯗꯣ ꯒꯦꯄꯦꯒꯤ ꯑꯩꯅ ꯌꯥꯝ ꯍꯪꯅꯤꯡꯕ ꯀꯣꯏꯁꯟ ꯑꯃ ꯍꯪꯅꯤꯡꯕ ꯑꯃ ꯂꯩꯌꯦꯕꯀꯣ꯫ ꯈ꯭ꯋꯥꯏꯗꯒꯤ ꯄꯥꯝꯕ ꯏꯟꯖꯥꯡꯁꯦ ꯀꯩ ꯏꯟꯖꯥꯡꯅꯣ ꯁꯨꯝ ꯆꯥꯕꯗ? ꯄꯥꯝꯕ ꯏꯟꯖꯥꯡ? ꯑꯩꯅ ꯈ꯭ꯋꯥꯏꯗꯒꯤ ꯄꯥꯝꯕ ꯏꯟꯖꯥꯡꯁꯦ ꯊꯥꯎ ꯌꯥꯎꯗꯕꯗ ꯍꯥꯏꯇꯥꯔꯗꯤ ꯀꯥꯡꯁꯣꯏꯀꯣ, ꯑꯆꯝꯕꯗ꯫ ꯀꯥꯡꯁꯣꯏ ꯌꯥꯝ ꯄꯥꯝꯃꯦꯕ꯫ ꯊꯥꯎ ꯌꯥꯎꯕꯗꯗꯤ ꯑꯗꯨꯝ ꯆꯤꯛꯀꯟꯒꯨꯝꯕ ꯑꯗꯨꯒꯨꯝꯕ ꯑꯗꯨꯝ ꯄꯥꯝꯃꯦ꯫ ꯀꯥꯡꯁꯣꯏꯅ ꯍꯦꯟꯅ ꯅꯝꯅ ꯄꯥꯝꯃꯦ, ꯑꯆꯝꯕꯗ ꯍꯥꯏꯔꯒꯗꯤ꯫ ꯀꯥꯡꯁꯣꯏꯅ ꯍꯦꯟꯅ ꯄꯥꯝꯃꯦꯕꯀꯣ꯫ ꯑꯣ, ꯑꯣꯀꯦ, ꯌꯥꯝ ꯅꯨꯡꯉꯥꯏ꯫ ꯑꯗꯒꯤ ꯁꯨꯝ ꯋꯥꯔꯤ ꯁꯥꯁꯦꯕꯀꯣ, ꯁꯨꯝ ꯏꯆꯝ ꯆꯝꯕ, ꯑꯗꯒꯤ ꯑꯩꯈꯣꯏꯒꯤ ꯒꯦꯄꯦꯒꯤ ꯍꯧꯖꯤꯛꯁꯦ ꯃꯌꯥꯝꯅ ꯌꯥꯝ ꯄꯥꯝꯅꯈꯤꯕ ꯏꯁꯩ ꯑꯩꯈꯣꯏꯒꯤ ꯍꯥꯏꯍꯟꯅꯤꯡꯉꯤ ꯅꯆꯤꯟꯅ ꯂꯩꯔꯦꯀꯣ꯫ ꯑꯗꯒꯤ ꯑꯩꯅ, ꯃꯌꯥꯝꯁꯦ ꯐꯖꯗꯦ ꯍꯥꯏꯕꯗꯤ ꯅꯠꯇꯦꯀꯣ, ꯑꯗꯣ ꯖꯁ ꯑꯩꯒꯤ ꯇꯤꯡꯇꯣꯡ ꯍꯥꯏꯇꯥꯔꯦ, ꯇꯤꯡꯇꯣꯡ ꯑꯩꯅ ꯈ꯭ꯋꯥꯏ ꯄꯥꯝꯕꯁꯦ ꯑꯣꯏꯔꯝꯗꯕ ꯌꯥꯏ ꯇꯧꯕ ꯏꯁꯩꯗꯣ, ꯑꯗ ꯀꯨꯝꯕꯗꯣ꯫ ꯑꯗꯨꯅ ꯑꯩꯒꯤ ꯁꯦꯀꯦꯟ ꯑꯣꯏꯗꯣꯏꯅꯦ꯫ ꯑꯗꯨ ꯁꯦꯀꯦꯟꯅꯤꯀꯣ, ꯑꯗꯨ ꯌꯥꯝ ꯐꯖꯩꯌꯦ꯫ ꯐꯖꯅ ꯄꯥꯝꯖꯈꯤꯕ꯫ ꯑꯗꯨꯒꯤ ꯍꯥꯏꯍꯟꯅꯤꯡꯉꯤ ꯇꯧꯕꯗꯨꯅ ꯐꯥꯔꯁꯅꯦꯕꯀꯣ, ꯑꯗꯨꯗꯤ ꯈꯪꯉꯦꯕ꯫ ꯑꯗꯨꯗꯨꯅ ꯐꯤꯂꯝ ꯁꯣꯡꯅꯦꯕ꯫ ꯑꯃꯗꯨꯅ ꯑꯦꯜꯕꯝꯅꯦ꯫ ꯆꯨꯝꯃꯦ꯫ ꯑꯗꯣ ꯑꯩ ꯀꯩꯅꯣꯝꯃ ꯍꯥꯏꯒꯦ꯫ ꯑꯣꯀꯦ, ꯑꯗꯨ ꯍꯧꯖꯤꯛ ꯍꯧꯖꯤꯛꯅꯦ ꯑꯩꯈꯣꯏꯅ ꯒꯦꯄꯦꯅ ꯀꯨꯝꯃꯛꯄꯗ ꯑꯦꯜꯕꯝꯁꯨ ꯌꯥꯝꯃꯦ, ꯑꯗꯩ ꯐꯤꯂꯝꯁꯨ ꯌꯥꯝꯃꯦ, ꯑꯗꯣ ꯈ꯭ꯋꯥꯏꯗꯒꯤ ꯑꯦꯛꯁꯥꯏꯇꯦꯠ ꯑꯣꯏꯕ ꯏꯁꯥꯗ, ꯑꯗꯩ ꯈ꯭ꯋꯥꯏꯗꯒꯤ ꯅꯨꯡꯉꯥꯏꯕ ꯑꯦꯜꯕꯝ ꯑꯣꯏꯒꯦꯔꯥ, ꯐꯤꯂꯝ ꯑꯣꯏꯒꯦꯔꯥ, ꯀꯔꯝꯕ ꯑꯣꯏꯒꯦ? ꯂꯣꯏꯅꯃꯛꯇꯤ ꯅꯨꯡꯉꯥꯏ, ꯍꯥꯏꯗꯤ ꯐꯤꯂꯝ ꯁꯨꯇꯤꯡ, ꯑꯦꯜꯕꯝ ꯁꯨꯇꯤꯡ ꯂꯣꯏꯅꯃꯛ ꯊꯦꯡꯅꯔꯦ, ꯂꯣꯏ ꯅꯨꯡꯉꯥꯏ, ꯑꯋꯥꯕꯁꯨ ꯃꯌꯥꯝ ꯊꯦꯡꯅꯩ, ꯑꯗꯨ ꯇꯥꯔꯁꯨ ꯅꯨꯡꯉꯥꯏꯕꯅ ꯅꯝꯃꯦꯕ꯫ ꯅꯨꯡꯉꯥꯏ꯫ ꯑꯗꯣ ꯑꯩꯅ ꯈ꯭ꯋꯥꯏꯗꯒꯤ ꯍꯥꯏꯗꯤ ꯅꯨꯡꯉꯥꯏꯈꯤꯕ ꯍꯥꯏꯇꯥꯔꯗꯤ, ꯑꯩꯅ ꯐꯤꯂꯝ ꯑꯃ ꯂꯩ, ꯀꯩꯕ, ꯂꯩꯆꯤꯜꯒꯤ ꯃꯩꯖꯥꯠ ꯑꯅ ꯑꯩꯅ ꯑꯉꯥꯎꯕꯤ ꯁꯥꯏ꯫ ꯑꯗꯨ ꯈꯪꯉꯦ꯫ ꯑꯗꯨ ꯌꯥꯝ ꯅꯨꯡꯉꯥꯏꯕ꯫ ꯑꯗꯨ ꯌꯥ ꯇꯥꯔꯗꯤꯅꯦ, ꯑꯗꯨꯒꯤ ꯈ꯭ꯋꯥꯏꯗꯒꯤ ꯄꯥꯝꯖꯕ ꯀꯩꯅꯣ ꯃꯆꯥ ꯑꯃ ꯍꯥꯏꯇꯥꯔꯦ, ꯑꯦꯛꯇꯤꯡ ꯃꯆꯥ ꯑꯃꯇꯪ ꯇꯧꯕꯤꯔꯣꯅꯦ, ꯌꯥꯝ ꯁꯥꯡꯗꯕꯤꯗ, ꯈ꯭ꯋꯥꯏ ꯅꯨꯡꯉꯥꯏꯖꯕ ꯑꯃ꯫ ꯑꯉꯥꯎꯕꯤ ꯁꯥꯗꯣꯏꯅꯤꯅꯦꯀꯣ꯫ ꯑꯩꯅ ꯑꯉꯥꯎꯕꯤ ꯁꯥꯕꯅꯦ, ꯀꯥ ꯒꯣꯀꯨꯜꯒ ꯑꯩꯒ ꯑꯦꯛꯇꯤꯡ ꯈꯪꯉꯦ, ꯈꯪꯉꯦ, ꯈꯪꯉꯦ꯫ ꯑꯩꯅ ꯍꯥꯏꯗꯤ ꯑꯩꯒꯤ ꯀꯩꯅꯣ, ꯏꯟꯇꯔꯚ꯭ꯌꯨꯒꯨꯝꯕ ꯑꯗꯨꯒꯨꯝꯕꯗꯁꯨ ꯑꯗꯨꯝ ꯍꯥꯏꯗꯤ ꯃꯌꯥꯝ ꯇꯧꯈ꯭ꯔꯕꯅꯦ ꯁꯤꯒꯤ ꯑꯦꯛꯇꯤꯡꯁꯦ꯫ ꯑꯗꯣ ꯃꯇꯦꯛ ꯑꯃꯈꯛꯇꯪ ꯇꯧꯔꯛꯀꯦ꯫ ꯍꯣꯏ꯫ ꯇꯥꯇꯣꯟ, ꯑꯩ ꯆꯥꯛ ꯌꯥꯝ ꯂꯥꯝꯃꯦ꯫ ꯆꯥꯛ ꯈꯛꯇ ꯆꯥꯒꯦꯕ꯫ ꯉꯔꯥꯡꯁꯨ ꯆꯥꯔꯛꯇꯦ, ꯅꯍꯥꯟꯁꯨ ꯆꯥꯔꯛꯇꯦ꯫ ꯆꯥꯛ ꯌꯥꯝ ꯂꯥꯝꯃꯦꯕ꯫ Thank you. ꯌꯥꯝ ꯐꯖꯩꯌꯦ꯫ ꯑꯉꯥꯎꯕꯤ ꯑꯣꯏꯔꯒ ꯍꯣꯏ, ꯍꯣꯏ, ꯍꯣꯏ꯫ ꯒꯣꯀꯨꯜꯗ ꯅꯤꯕꯅꯦꯕ ꯆꯥꯛ꯫ ꯅꯤꯕꯅꯦ꯫ ꯑꯗꯩꯗ ꯏꯁꯩ ꯁꯛꯄꯗꯣ꯫ ꯑꯗꯣ ꯌꯥꯝ ꯅꯨꯡꯉꯥꯏ꯫ ꯑꯗꯒꯤ ꯉꯁꯤ ꯁꯨꯃꯥꯏꯅ, ꯑꯗꯒꯤ ꯑꯩꯅ ꯈ꯭ꯋꯥꯏ ꯍꯪꯅꯤꯡꯕ ꯑꯃꯒ ꯑꯃꯨꯛ ꯍꯪꯉꯒꯦ꯫ ꯀꯩꯅꯣꯒꯤ, ꯑꯩꯈꯣꯏꯒꯤ ꯒꯦꯄꯦꯅ ꯈ꯭ꯋꯥꯏ ꯄꯥꯝꯖꯕ ꯑꯩꯈꯣꯏ ꯃꯅꯤꯄꯨꯔꯒꯤ ꯑꯣꯏꯒꯦꯔꯥ, ꯑꯗꯩ ꯃꯅꯤꯄꯨꯔꯒꯤꯗ ꯑꯣꯏꯅ ꯍꯪꯉꯒꯦꯀꯣ꯫ ꯃꯅꯤꯄꯨꯔꯒꯤ ꯑꯩꯈꯣꯏꯒꯤ ꯐꯤꯂꯝ ꯂꯩꯔꯤꯕ ꯑꯦꯛꯇ꯭ꯔꯦꯁꯁꯦ, ꯑꯦꯛꯇꯔ ꯑꯦꯛꯇ꯭ꯔꯦꯁꯁꯦ, ꯑꯄꯥꯝꯕ ꯑꯃꯃꯝꯇꯪ ꯈꯟꯕꯤꯌꯨꯅꯦ, ꯑꯃꯃꯝ꯫ ꯀꯩꯕ? ꯑꯩꯈꯣꯏꯒꯤ ꯃꯅꯤꯄꯨꯔ ꯐꯤꯂꯝꯗ ꯀꯨꯝꯃꯤꯕ ꯑꯦꯛꯇꯔ ꯑꯦꯛꯇ꯭ꯔꯦꯁꯁꯦ, ꯑꯁꯤꯗ ꯑꯄꯥꯝꯕ ꯑꯅꯤ, ꯅꯨꯄꯥꯒꯤ ꯑꯃ, ꯅꯨꯄꯤꯗ ꯑꯃꯒ꯫ ꯑꯩꯅ ꯄꯤꯛꯏꯉꯩꯗꯒꯤ ꯑꯗꯨꯝ ꯄꯥꯝꯃꯛꯄ, ꯍꯥꯏꯗꯤ ꯑꯩꯅ ꯍꯥꯏꯗꯤ, ꯀꯩ ꯍꯥꯏꯅꯤ, ꯑꯩꯅ ꯑꯗꯨꯝ ꯄꯤꯛꯏꯉꯩꯗꯒꯤ ꯑꯗꯨꯝ ꯄꯥꯝꯃꯛꯄ, ꯍꯧꯖꯤꯛ ꯐꯥꯎꯕ ꯑꯗꯨꯝ ꯄꯥꯝꯃꯤꯕ ꯐꯤꯂꯝꯕꯨꯗꯤ ꯇꯣꯛꯈ꯭ꯔꯦ, ꯆꯦ ꯀꯃꯂꯥꯁꯦ꯫ ꯑꯩꯅ ꯌꯥꯝ ꯉꯥꯎꯖꯩꯌꯦꯕ꯫ ꯃꯥꯒꯤ ꯑꯦꯛꯇꯤꯡꯁꯦ ꯑꯩꯅ ꯄꯤꯛꯏꯉꯩꯗꯒꯤ ꯑꯗꯨꯝ ꯇꯝꯃꯛꯑꯦ, ꯑꯗꯨꯝ ꯇꯝꯃꯒ ꯇꯝꯃꯒ ꯍꯥꯏꯗꯤ ꯄꯥꯝꯃꯛꯄꯅꯤꯅꯀꯣ, ꯍꯧꯖꯤꯛꯐꯥꯎ ꯑꯗꯨꯝ ꯉꯥꯎꯔꯤꯗꯣ, ꯍꯥꯏꯗꯤ ꯑꯩ ꯊꯦꯡꯕꯨꯗꯤ ꯊꯦꯡꯅꯍꯧꯗ꯭ꯔꯦ, ꯍꯥꯏꯗꯤ ꯐꯤꯂꯝ ꯇꯣꯛꯈ꯭ꯔꯦ꯫ ꯑꯗꯣ ꯅꯨꯄꯥꯗ ꯍꯥꯏꯔꯒꯗꯤ, ꯅꯨꯄꯥꯗꯗꯤ ꯂꯣꯏ ꯄꯥꯝꯃꯦ꯫ ꯅꯨꯄꯥ ꯀꯩ ꯍꯥꯏꯅꯤ? ꯂꯣꯏ ꯄꯥꯝꯃꯦꯕꯀꯣ꯫ ꯑꯗꯣ ꯍꯧꯖꯤꯛꯁꯦ ꯐꯤꯂꯝꯗꯤ ꯇꯧꯔꯤ, ꯇꯧꯔꯁꯨ ꯀꯩꯅꯣꯁꯦ, ꯂꯥꯏꯔꯤꯛꯁꯨ ꯃꯈꯥ ꯇꯝꯊꯔꯤ, ꯑꯗꯨꯒ ꯍꯧꯖꯤꯛ ꯃꯇꯨꯡ ꯇꯥꯔꯛꯄꯁꯦ ꯀꯩ ꯑꯣꯏꯅꯤꯡꯕ, ꯑꯗꯒꯤ ꯀꯩ ꯀꯩ ꯇꯧꯅꯤꯡꯕꯗꯤ ꯂꯩꯒꯦ? ꯁꯨꯝ ꯍꯥꯏꯗꯤ ꯀꯩꯅꯣ ꯇꯧꯋꯦ, ꯐꯤꯂꯝꯁꯤꯁꯨ ꯑꯩꯅ ꯄꯤꯛꯏꯉꯩꯗꯒꯤ ꯑꯗꯨꯝ ꯄꯥꯝꯃꯛꯄꯅꯤꯅ, ꯁꯤꯁꯨ ꯑꯗꯨꯝ ꯑꯩꯒꯤ ꯏꯗꯨꯀꯦꯁꯟꯒ ꯂꯣꯏꯅꯅ ꯑꯗꯨꯝ ꯆꯠꯃꯤꯟꯅꯒꯦ, ꯑꯅꯤ ꯆꯠꯃꯤꯟꯅꯒꯦꯅ ꯑꯗꯨꯝ ꯈꯜꯂꯦ꯫ ꯑꯗꯨꯒ ꯂꯥꯏꯔꯤꯛꯁꯨ ꯑꯗꯨꯝ ꯃꯈꯥ ꯇꯝꯊꯈꯤꯅꯤ, ꯑꯗꯨꯒ ꯐꯤꯂꯝꯁꯤꯁꯨ ꯃꯌꯥꯝꯅ ꯄꯥꯝꯕꯤꯔꯤꯈꯩꯗꯤ ꯑꯗꯨꯝ ꯃꯈꯥ ꯇꯥꯅ ꯑꯗꯨꯝ ꯀꯨꯝꯖꯒꯦꯅ ꯈꯟꯖꯔꯤ꯫ ꯍꯣꯏ, ꯑꯩꯈꯣꯏ ꯆꯦꯅꯦꯜꯗꯒꯤꯁꯨ ꯃꯥꯏ ꯄꯥꯛꯄ ꯑꯣꯏꯕꯤꯌꯨ꯫ ꯍꯧꯖꯤꯛ ꯄꯥꯝꯃꯤꯕ ꯆꯥꯡꯁꯤꯗꯒꯤ ꯗꯕꯜ ꯄꯥꯝꯕ ꯃꯤꯅ ꯍꯦꯟꯅ ꯈꯪꯅꯕ ꯑꯃ ꯑꯣꯏꯕꯤꯌꯨ꯫ ꯑꯗꯨꯒ ꯁꯨꯝ ꯍꯪꯒꯦ, ꯁꯨꯝ ꯑꯩꯗꯤ ꯉꯁꯤ ꯍꯪꯉꯒꯦꯅ ꯀꯣꯜ ꯇꯧꯔꯛꯏꯅꯦ ꯅꯠꯇ꯭ꯔꯥ? ꯍꯪꯖꯔꯒꯦ ꯁꯤꯗ ꯂꯩꯗꯣꯏꯅꯦ, ꯅꯪꯅ ꯈꯨꯝꯃꯛꯇꯣꯏꯅꯦꯕꯀꯣ꯫ ꯑꯗ ꯑꯩꯅ ꯍꯪꯅꯤꯡꯉꯤꯁꯦ, ꯒꯦꯄꯦꯂꯤꯅꯥꯅ ꯈ꯭ꯋꯥꯏꯗꯒꯤ ꯍꯩꯅꯗꯕ ꯄꯣꯠ ꯑꯃ ꯍꯥꯏꯕꯤꯌꯨꯅꯦ꯫ ꯍꯩꯅꯗꯕ ꯄꯣꯠ? ꯍꯣꯏ, ꯁꯨꯡꯍꯩ ꯍꯩꯅꯗꯕ꯫ ꯑꯩꯅ ꯍꯩꯅꯗꯕ ꯄꯣꯠꯁꯦ, ꯖꯤꯕꯗ ꯑꯣꯏꯗꯣꯏꯔꯣ ꯅꯠꯇ꯭ꯔꯒ ꯀꯩ, ꯇꯤꯟ ꯀꯥꯡꯒꯨꯝꯕ ꯋꯥꯍꯩ ꯑꯣꯏꯗꯣꯏꯔꯣ? ꯑꯗꯩ ꯋꯥꯈꯜꯗ ꯀꯩ ꯍꯥꯏꯅꯤ, ꯁꯤ ꯇꯧꯔꯗꯤ ꯌꯥꯝ ꯍꯩꯅꯗꯦꯒ ꯍꯥꯏꯕꯗꯣ, ꯑꯁꯤꯃ ꯎꯔꯁꯨ ꯑꯁ ꯁꯨꯃꯥꯏꯅ ꯇꯧꯕꯁꯦ ꯌꯥꯝ ꯍꯩꯅꯗꯦꯒ ꯍꯥꯏꯕꯗꯣ꯫ ꯑꯩꯅ ꯈ꯭ꯋꯥꯏ ꯍꯩꯅꯗꯕ ꯄꯣꯠꯁꯦ, ꯍꯩꯅꯗꯕ ꯍꯥꯏꯒꯦꯔꯥ, ꯑꯩꯉꯣꯟꯗ ꯁꯥꯎꯅꯤꯡꯕ ꯍꯥꯏꯒꯦꯔꯥ, ꯃꯤꯅ ꯑꯩꯉꯣꯟꯗ ꯗꯤꯁꯔꯦꯁꯄꯦꯛ ꯇꯧꯔꯛꯄꯁꯦ ꯑꯩꯉꯣꯟꯗ ꯌꯥꯝ ꯁꯥꯎꯅꯤꯡꯉꯦ, ꯌꯥꯝ ꯍꯩꯅꯗꯕ ꯑꯃ ꯄꯣꯛꯑꯦꯕ꯫ ꯗꯤꯁꯔꯦꯁꯄꯦꯛꯁꯦ? ꯀꯃꯥꯏ ꯍꯥꯏꯅꯤ? ꯍꯥ? ꯗꯤꯁꯔꯦꯁꯄꯦꯛ꯫ ꯍꯥꯏꯗꯤ ꯃꯤꯅ ꯁꯨꯝ ꯍꯣꯏ, ꯍꯣꯏ꯫ ꯍꯟꯊꯕꯤꯔꯛꯄꯒꯨꯝꯕ, ꯑꯗꯨꯒꯨꯝꯕ ꯇꯧꯕ ꯇꯣꯏꯅꯁꯨ ꯊꯦꯡꯅꯖꯩ, ꯍꯥꯏꯗꯤ ꯀꯩꯅꯣ, ꯑꯩꯈꯣꯏꯅ ꯍꯥꯏꯗꯤ ꯃꯤꯃꯥꯡ ꯊꯣꯛꯎꯔꯕꯅꯤꯅ꯫ ꯍꯣꯏ, ꯍꯣꯏ, ꯆꯨꯝꯃꯦ, ꯆꯨꯝꯃꯦ, ꯑꯗꯨꯕꯨꯗꯤ꯫ ꯑꯗꯨꯝ ꯑꯗꯣ ꯍꯥꯏꯗꯤ ꯑꯩꯉꯣꯟꯗ ꯌꯥꯝꯅ ꯀꯩ ꯍꯥꯏꯅꯤ, ꯅꯨꯡꯉꯥꯏꯇꯕ ꯍꯥꯏꯒꯗ꯭ꯔꯥ? ꯑꯗꯨꯃꯥꯏꯅ ꯇꯧꯕ꯫ ꯑꯗꯨ ꯃꯉꯥꯏ, ꯑꯇꯩ ꯀꯩꯁꯨ ꯍꯩꯅꯗꯕ ꯂꯩꯇꯦ꯫ ꯍꯩꯅꯗꯕ ꯀꯩꯁꯨ ꯂꯩꯇꯦꯕ꯫ ꯑꯗꯨꯒ ꯍꯧꯖꯤꯛ, ꯑꯗꯣ ꯈ꯭ꯋꯥꯏꯗꯒꯤ ꯄꯥꯝꯖꯕ, ꯍꯩꯅꯕ ꯄꯣꯠꯁꯛ ꯑꯃ ꯍꯥꯏꯔꯗꯤ ꯀꯃꯥꯏꯅ ꯇꯧꯅꯤ? ꯍꯩꯅꯕ ꯑꯃ꯫ ꯍꯩꯅꯖꯕ, ꯌꯥꯝ ꯅꯨꯡꯉꯥꯏꯖꯕ, ꯀꯩ ꯍꯥꯏꯅꯤ, ꯏꯁꯥꯗꯒ ꯑꯁꯤ ꯑꯣꯏꯔꯗꯤ ꯌꯥꯝ ꯅꯨꯡꯉꯥꯏꯖꯩꯒ ꯍꯥꯏꯕꯗꯣ, ꯑꯗꯨꯒꯤ꯫ ꯅꯨꯡꯉꯥꯏꯖꯕ꯫ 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 ꯑꯗꯨꯝ ꯀꯩ ꯍꯥꯏꯅꯤ, ꯍꯩꯅꯕ ꯄꯣꯠꯁꯛ ꯍꯥꯏꯔꯒꯗꯤ, ꯌꯥꯔꯦ, ꯁ꯭ꯀꯤꯞ ꯇꯧꯔꯁꯤ꯫ ꯌꯥꯔꯦ, ꯁ꯭ꯀꯤꯞ ꯇꯧꯔꯁꯤ꯫ ꯍꯩꯅꯕ ꯌꯥꯗ ꯌꯥꯗ꯭ꯔꯥ? ꯑꯗꯣ ꯀꯩꯅꯣꯒꯤꯅꯦ, ꯑꯩꯈꯣꯏꯒꯤꯅ ꯒꯦꯄꯦꯅ ꯐꯤꯂꯝꯗ ꯗꯥꯏꯂꯣꯛ ꯇꯧꯕꯁꯦ, ꯑꯩꯈꯣꯏꯒꯤ ꯗꯥꯏꯂꯣꯛ ꯇꯧꯔꯛꯄ ꯀꯥꯟꯗ ꯑꯩꯈꯣꯏꯒꯤ ꯈ꯭ꯋꯥꯏꯗꯒꯤ ꯑꯋꯥꯕ ꯁꯥꯕ ꯅꯨꯡꯉꯥꯏꯕ꯭ꯔꯥ, ꯅꯨꯡꯉꯥꯏꯕ ꯁꯥꯕ ꯅꯨꯡꯉꯥꯏꯕ꯭ꯔꯥ, ꯀꯞꯄ, ꯑꯗꯒꯤ ꯅꯣꯛꯄ, ꯁꯤꯒꯨꯝꯕꯁꯤꯗ ꯈ꯭ꯋꯥꯏꯗꯒꯤ ꯐꯦꯕꯣꯔꯥꯏꯠ ꯑꯃꯗꯤ ꯂꯩꯔꯝꯅꯤꯕ꯫ ꯉꯁꯥꯏꯒꯤ ꯅꯨꯡꯉꯥꯏꯕ ꯁꯥ ꯌꯥꯝ ꯅꯨꯡꯉꯥꯏꯖꯩ, ꯑꯗꯩ ꯑꯋꯥꯕ ꯁꯥꯒꯅ ꯍꯦꯟꯅ ꯅꯨꯡꯉꯥꯏꯖꯩ, ꯁꯤ ꯀꯔꯝꯕ ꯑꯣꯏ? ꯑꯩꯉꯣꯟꯗ ꯄꯤꯔꯛꯄ ꯑꯩꯒꯤ ꯏꯁꯥꯒꯤ ꯑꯣꯏꯅ ꯅꯨꯡꯉꯥꯏꯇꯕ ꯍꯥꯏꯔꯒꯗꯤ, ꯀꯩ ꯍꯥꯏꯅꯤ, ꯅꯣꯛꯄ ꯁꯥꯕꯁꯤꯁꯨ ꯂꯥꯡꯕꯒꯨꯝꯕ ꯁꯥꯕ, ꯑꯗꯩꯗꯤ ꯀꯩ ꯍꯥꯏꯅꯤ, ꯌꯥꯝꯅ ꯃꯌꯥꯝ ꯄꯨꯂꯞꯅ, ꯄꯨꯂꯞ ꯄꯨꯜꯂꯒ ꯑꯦꯛꯇꯤꯡ ꯇꯧꯃꯤꯟꯅꯕ, ꯅꯣꯛꯃꯤꯟꯅꯕ, ꯂꯥꯡꯃꯤꯟꯅꯕ, ꯑꯗꯨꯅ ꯍꯦꯟꯅ ꯅꯨꯡꯉꯥꯏ꯫ ꯑꯗꯨꯅ ꯍꯦꯟꯅ ꯅꯨꯡꯉꯥꯏꯌꯦꯕ꯫ ꯍꯥꯏꯗꯤ ꯈꯤꯇꯪ ꯔꯤꯁꯇ꯭ꯔꯤꯛ ꯑꯣꯏꯕ ꯑꯗꯨꯒꯨꯝꯕꯁꯤꯅ ꯑꯃꯨꯛ ꯈꯔ ꯂꯨꯁꯜꯂꯦ ꯑꯦꯛꯇꯤꯡꯁꯦ꯫ ꯑꯗꯣ ꯅꯨꯡꯉꯥꯏꯇꯦ ꯍꯥꯏꯕꯗꯤ ꯅꯠꯇꯦ, ꯑꯗꯨꯁꯨ ꯅꯨꯡꯉꯥꯏ꯫ ꯑꯗꯣ ꯑꯩꯉꯣꯟꯗꯗꯤ ꯍꯦꯟꯅ ꯂꯥꯡꯕꯒꯨꯝꯕ ꯑꯗꯨꯒꯨꯝꯕꯅ ꯍꯦꯟꯅ ꯅꯨꯡꯉꯥꯏꯖꯩ꯫ ꯑꯣ, ꯂꯥꯡꯕꯁꯦ ꯌꯥꯝ ꯅꯨꯡꯉꯥꯏꯌꯦꯕ꯫ ꯍꯣꯏ, ꯍꯣꯏ꯫ ꯑꯣꯀꯦ꯫ ꯑꯗꯨꯒ ꯐ꯭ꯔꯤ ꯑꯣꯏꯅ ꯇꯧꯋꯦꯕ ꯑꯦꯛꯇꯤꯡꯗꯣ꯫ ꯑꯣ, ꯑꯗꯨꯅ ꯅꯨꯡꯉꯥꯏꯖꯕꯗꯣ꯫ ꯑꯗꯨꯅ ꯇꯥꯛꯄꯗꯤ ꯒꯦꯄꯦꯁꯦ ꯔꯤꯌꯦꯜ ꯂꯥꯏꯐꯇꯁꯨ ꯑꯗꯨꯝ ꯅꯨꯡꯉꯥꯏꯔꯒ ꯂꯩꯔꯝꯒꯅꯤꯅ ꯈꯜꯂꯤ, ꯆꯨꯝꯃꯤꯀꯣ? ꯍꯥꯏꯗꯤ ꯑꯗꯨꯝ ꯐꯟ ꯇꯧꯔꯒ ꯂꯩꯕꯗꯣ꯫ ꯍꯣꯏ, ꯍꯣꯏ꯫ ꯑꯗ ꯑꯩꯁꯨꯅꯦ, ꯑꯩꯗꯤ ꯑꯗꯨꯝ ꯌꯥꯝ ꯅꯣꯛꯄ ꯄꯥꯝꯃꯦ, ꯑꯗꯨꯅꯕꯨ ꯑꯩ ꯄ꯭ꯔꯦꯡꯛ ꯇꯧꯔꯒ ꯃꯤꯗꯣ ꯅꯣꯛꯍꯜꯂꯤꯅꯦꯕ꯫ ꯑꯗ ꯑꯩ ꯁꯨꯝ ꯍꯪꯕ ꯌꯥꯕ ꯋꯥꯍꯪꯗꯅꯦ, ꯑꯩꯈꯣꯏꯒꯤ ꯒꯦꯄꯦꯁꯤꯅ ꯅꯪꯒꯤ ꯕꯣꯏꯐ꯭ꯔꯦꯟꯗ ꯅꯠꯇꯦ, ꯑꯗꯒꯤ ꯅꯪꯒꯤ ꯑꯇꯣꯞꯄ ꯅꯪꯅ ꯄꯥꯝꯖꯕ ꯅꯨꯄꯥ ꯍꯥꯏꯕ ꯅꯠꯇꯦꯀꯣ, ꯃꯦꯟ ꯑꯃ ꯑꯣꯏꯕꯗ, ꯍꯥꯏꯗꯤ ꯅꯨꯄꯥ ꯑꯃ ꯑꯣꯏꯕꯗ ꯆꯪꯕ ꯃꯒꯨꯟꯁꯦ, ꯅꯪꯅ ꯄꯥꯝꯖꯕꯁꯦ, ꯍꯥꯏꯗꯤ ꯁꯤꯒꯤ ꯒꯨꯟꯁꯦ ꯆꯦꯜꯂꯒꯗꯤ ꯑꯩꯅ ꯄꯥꯝꯖꯩ, ꯑꯩ ꯀꯣꯏꯅꯒꯦ ꯍꯥꯏꯕ ꯅꯠꯇꯦꯀꯣ, ꯖꯁ ꯑꯩꯒꯤ ꯕꯕꯥ, ꯒꯦꯄꯦꯒꯤ ꯕꯕꯥꯗ ꯑꯣꯏꯗꯕ ꯌꯥꯗꯕ ꯃꯥꯒꯤ ꯀꯩꯅꯣꯁꯦ, ꯅꯪꯅ ꯄꯥꯝꯖꯕ ꯒꯨꯟꯁꯦ ꯀꯩꯀꯩ ꯑꯣꯏ? ꯑꯩꯒꯤ ꯃꯣꯠꯇ ꯍꯥꯏꯔꯒꯗꯤ, ꯈ꯭ꯋꯥꯏꯗꯒꯤ ꯅꯨꯄꯥꯗ ꯈ꯭ꯋꯥꯏꯗꯒꯤ ꯍꯥꯏꯗꯤ ꯌꯥꯝꯅ ꯑꯦꯇ꯭ꯔꯦꯛꯇꯤꯚ ꯑꯣꯏꯕ ꯍꯥꯏꯇꯥꯔꯦꯀꯣ, ꯃꯤꯉꯣꯟꯗꯁꯨ ꯑꯦꯇ꯭ꯔꯦꯛꯇꯤꯚ ꯑꯣꯏꯕ ꯒꯨꯟꯁꯦ ꯈ꯭ꯋꯥꯏ ꯐꯥꯔꯁꯇ, ꯂꯥꯏꯛ, ꯃꯣꯏ ꯃꯥꯒꯤ ꯃꯃꯥꯕꯨ ꯑꯣꯏꯔꯣ, ꯃꯥꯒꯤ ꯅꯨꯄꯤꯕꯨ ꯑꯣꯏꯔꯣ, ꯑꯗꯨꯒꯨꯝꯕꯗ ꯍꯥꯏꯗꯤ ꯌꯥꯝꯅ ꯀꯩ ꯍꯥꯏꯅꯤ, ꯌꯥꯝꯅ ꯐꯖꯅ ꯔꯦꯁꯄꯦꯛ ꯇꯧꯕ꯫ ꯀꯩꯅꯣ, ꯔꯦꯁꯄꯦꯛ ꯇꯧꯕ, ꯐꯖꯅ ꯅꯨꯄꯤꯗ ꯔꯦꯁꯄꯦꯛ ꯇꯧꯕ꯫ ꯑꯗꯨꯒ ꯅꯤꯁꯥ ꯆꯥꯗꯕ ꯅꯨꯄꯥ ꯍꯥꯏꯇꯥꯔꯦ꯫ ꯅꯨꯄꯥ ꯍꯥꯏꯁꯤ ꯑꯗꯨꯝ ꯉꯥꯎꯒꯗꯕꯅꯦ, ꯑꯗꯨ ꯑꯣꯏꯇꯥꯔꯁꯨ ꯂꯤꯃꯤꯠ ꯍꯥꯏꯕ ꯑꯃ ꯂꯩꯗꯅꯀꯣ, ꯑꯗꯨꯒꯤ ꯂꯤꯃꯤꯠꯇ ꯑꯗꯨꯝ ꯍꯥꯏꯗꯤ ꯆꯠꯄ, ꯑꯗꯨꯒ ꯀꯩ ꯍꯥꯏ, ꯃꯇꯤꯛ ꯆꯥꯕ ꯍꯥꯏꯔꯁꯨ, ꯂꯥꯏꯛ, ꯉꯁꯥꯏꯒꯤꯗ ꯍꯥꯏꯔꯤꯗ ꯂꯣꯏꯈ꯭ꯔꯦ꯫ ꯍꯣꯏ, ꯍꯣꯏ, ꯍꯣꯏ꯫ ꯃꯤꯉꯣꯟꯗ ꯍꯣꯏ, ꯔꯦꯁꯄꯦꯛ ꯇꯧꯕꯁꯦ꯫ ꯍꯥꯏꯗꯤ ꯃꯤꯉꯣꯟ, ꯍꯣꯏ, ꯍꯣꯏ꯫ ꯑꯍꯜ ꯂꯃꯟꯗ ꯔꯦꯁꯄꯦꯛ ꯇꯧꯕꯁꯦ ꯌꯥꯝ ꯒꯦꯄꯦꯅ ꯈ꯭ꯋꯥꯏ ꯄꯥꯝꯕꯁꯦ꯫ ꯑꯁ, ꯑꯗꯨ ꯑꯣꯏꯇꯥꯔꯗꯤ ꯃꯤ ꯈꯔꯗꯤ ꯍꯣꯔꯦꯟꯗꯒꯤ ꯀꯩꯅꯣ ꯇꯧꯕ ꯍꯧꯔꯅꯤ꯫ ꯑꯩꯅ ꯍꯥꯏꯕ ꯈꯨꯗꯤꯡ ꯂꯣꯏꯅꯃꯛ ꯑꯗꯨꯃꯥꯏꯅ ꯂꯣꯏ ꯇꯧꯔꯗꯤ ꯕꯦꯔꯥ ꯀꯥꯏ꯫ ꯇꯧꯗꯣꯏꯅꯦ, ꯇꯧꯗꯣꯔꯝꯅꯦ꯫ ꯃꯣꯏ ꯚ꯭ꯌꯨꯋꯔꯗ ꯇꯧꯗ꯭ꯔꯒꯁꯨ ꯇꯧꯗꯧꯕ ꯌꯥꯎꯔꯕꯅꯦ ꯁ꯭ꯋꯥꯏꯗ꯫ ꯍꯣꯏ, ꯍꯣꯏ, ꯍꯣꯏ꯫ ꯑꯗꯨꯃꯥꯏꯅ ꯇꯧꯔꯒꯗꯤ ꯍꯦꯟꯅ ꯑꯐꯕ ꯑꯣꯏꯔꯛꯀꯅꯤ ꯅꯨꯄꯥ ꯂꯣꯏꯅꯃꯛ꯫ ꯍꯣꯏ, ꯑꯗꯨꯅꯦ, ꯃꯌꯥꯝꯁꯨ ꯀꯩꯅꯣ ꯇꯧꯕ, ꯑꯗꯒꯤ ꯑꯩꯈꯣꯏ ꯏꯆꯜ ꯏꯆꯦꯁꯤꯡꯗ ꯔꯦꯁꯄꯦꯛ ꯇꯧꯕ, ꯑꯗꯨ ꯁꯤ ꯇꯧꯒꯗꯧꯕꯅꯦ, ꯁꯤ ꯍꯥꯏꯖꯒꯦ꯫ ꯑꯗꯨꯒ ꯑꯃꯒ ꯑꯩꯈꯣꯏꯒꯤꯅꯦ, ꯑꯩꯗꯤ ꯅꯣꯛꯄꯒꯤ ꯃꯤꯅꯤꯅ ꯅꯣꯛꯄꯒꯤꯗꯣ ꯍꯪꯉꯛꯀꯦ꯫ ꯅꯣꯛꯐꯗꯦ ꯑꯥꯔꯇꯤꯁꯇ ꯈ꯭ꯋꯥꯏꯗꯒꯤ ꯄꯥꯝꯕ ꯑꯥꯔꯇꯤꯁꯁꯦ ꯀꯔꯝꯕꯅꯣ? ꯅꯣꯛꯐꯗꯦ ꯑꯥꯔꯇꯤꯁꯇ ꯈ꯭ꯋꯥꯏ ꯄꯥꯝꯕꯁꯦ ꯑꯩꯗꯤ ꯑꯣꯖꯥ ꯇꯣꯜꯍꯟ꯫ ꯑꯁ! ꯑꯩꯒꯤ ꯃꯣꯠꯇ ꯌꯥꯝ ꯅꯨꯡꯉꯥꯏꯖꯩ ꯃꯥꯁꯦ꯫ ꯑꯩ ꯅꯉꯣꯟꯗ ꯀꯩꯅꯣꯝ ꯍꯪꯒꯦꯕꯀꯣ꯫ ꯑꯗꯨꯝ ꯀꯩꯅꯣ ꯑꯣꯏꯅ, ꯌꯥꯝ ꯀꯩꯅꯣ ꯁꯦ, ꯑꯗꯨꯝ ꯀꯩꯅꯣ ꯑꯣꯏꯅ ꯀꯩꯝꯇ ꯑꯩꯉꯣꯟꯗ ꯅꯨꯡꯉꯥꯏꯅꯤ ꯅꯨꯡꯉꯥꯏꯔꯣꯏ ꯈꯟꯗꯕꯤꯗ ꯖꯁ ꯇꯞ ꯍꯥꯏꯗꯣꯔꯛꯑꯣꯕ꯫ ꯑꯩꯉꯣꯟꯗ ꯃꯤꯅ ꯌꯥꯝ ꯍꯥꯏꯌꯦꯕ, ꯑꯩꯁꯦ ꯇꯣꯜꯍꯟ ꯌꯥꯝ ꯃꯥꯜꯂꯦ ꯍꯥꯏꯌꯦꯕꯀꯣ꯫ ꯃꯥꯟꯕ꯭ꯔꯕ?